ꯍꯧꯈꯤꯕ ꯇꯥꯡ 17ꯇ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯆꯦꯌꯔ ꯂꯧꯔꯒ ꯃꯅꯤꯄꯨꯔꯒꯤ ꯃꯇꯥꯡꯗ ꯄꯥꯡꯊꯣꯛꯈꯤꯕ ꯑꯋꯥꯡꯕ ꯊꯥꯛꯀꯤ ꯃꯤꯐꯝ ꯑꯗꯨꯗ ꯀꯔꯤꯒꯤꯗꯃꯛ ꯆꯤꯐ ꯃꯤꯅꯤꯁꯇꯔ ꯑꯦꯟ ꯕꯤꯔꯦꯟ ꯁꯔꯨꯛ ꯌꯥꯍꯟꯈꯤꯗꯕꯅꯣ ꯍꯥꯏꯅ Women Association for Socio Economic Development, ꯋꯥꯁꯦꯗꯀꯤ president and ꯅꯤꯕꯥꯔꯥꯅꯤꯅ ꯍꯪꯂꯛꯂꯤ꯫ ꯋꯥꯁꯦꯗ ꯑꯃꯗꯤ ꯋꯤꯃꯦꯟ ꯋꯦꯜꯐꯦꯌꯔ ꯑꯣꯔꯒꯅꯥꯏꯖꯦꯁꯟ ꯀꯪꯂꯩꯄꯥꯛ, ꯋꯣꯛꯀꯤ ꯊꯧꯄꯨꯕꯁꯤꯡ ꯌꯥꯎꯅ ꯅꯤꯕꯥꯔꯥꯅꯤꯒꯤ ꯌꯨꯝꯗ ꯄꯥꯡꯊꯣꯛꯄ ꯄꯥꯎꯒꯤ ꯃꯤꯐꯝ ꯑꯗꯨꯗ ꯃꯍꯥꯛꯅ ꯍꯥꯏ, ꯍꯟꯗꯛ ꯅ꯭ꯌꯨ ꯗꯦꯜꯂꯤꯗ ꯄꯥꯡꯊꯣꯛꯈꯤꯕ ꯃꯤꯐꯝ ꯑꯗꯨꯗ ꯁ꯭ꯇꯦꯠ ꯑꯁꯤꯒꯤ ꯃꯄꯤ ꯃꯄꯥ ꯑꯃ ꯑꯣꯏꯔꯤꯕ ꯆꯤꯐ ꯃꯤꯅꯤꯁꯇꯔ ꯌꯥꯎꯍꯟꯈꯤꯗꯕ ꯍꯥꯏꯕꯁꯤ ꯌꯥꯅꯤꯡꯗꯦ꯫ ꯃꯤꯐꯝ ꯑꯗꯨ ꯆꯤꯐ ꯃꯤꯅꯤꯁꯇꯔ ꯃꯁꯥꯃꯛꯅ ꯌꯥꯎꯔꯣꯏ ꯍꯥꯏꯕ ꯂꯩꯈꯤꯕ꯭ꯔꯥ ꯅꯠꯇ꯭ꯔꯒ ꯃꯤꯐꯝ ꯑꯗꯨꯗ ꯁꯔꯨꯛ ꯌꯥꯅꯕ ꯄꯥꯎ ꯄꯤꯔꯛꯇꯕ꯭ꯔꯥ ꯍꯥꯏꯕꯁꯤ ꯈꯪꯕ ꯄꯥꯝꯃꯤ꯫ ꯆꯍꯤ ꯑꯃ ꯍꯦꯟꯅ ꯏꯔꯥꯡ ꯊꯣꯛꯇꯨꯅ ꯃꯤꯁꯤ ꯃꯤꯅꯥ ꯀꯌꯥ ꯊꯣꯛꯂꯤꯕ ꯑꯁꯤꯗ ꯁꯦꯟꯇꯔꯒꯤ ꯃꯀꯣꯛ ꯊꯣꯡꯕ ꯂꯨꯆꯤꯡꯕꯁꯤꯡꯅ ꯍꯟꯗꯛ ꯃꯅꯤꯄꯨꯔꯒꯤ ꯃꯇꯥꯡꯗ ꯋꯥ ꯈꯟꯅꯔꯛꯄ ꯑꯁꯤꯒꯤꯗꯃꯛꯇꯗꯤ ꯅꯨꯡꯉꯥꯏꯕ ꯐꯥꯎꯏ꯫ ꯑꯗꯨꯕꯨ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯆꯦꯌꯔ ꯂꯧꯔꯒ ꯄꯥꯡꯊꯣꯛꯈꯤꯕ ꯃꯤꯐꯝ ꯑꯗꯨꯗ ꯃꯅꯤꯄꯨꯔꯒꯤ ꯃꯤꯌꯥꯝꯅ ꯌꯥꯔꯣꯏꯗꯕ ꯋꯥꯔꯦꯞꯁꯤꯡ ꯂꯧꯔꯝꯕ ꯊꯣꯛꯂꯕꯗꯤ ꯃꯗꯨꯒꯤ ꯃꯥꯌꯣꯛꯇ ꯂꯩꯒꯅꯤ ꯍꯥꯏꯅ ꯃꯍꯥꯛꯅ ꯃꯈꯥ ꯇꯥꯈꯤ꯫ इसी बैठक में मणिपुर की चीफ मिनिस्टर को क्यों नहीं शामिल किया, इसी सवाल हम करता है। इसीलिए हम मणिपुर की लोग बहुत इंसल्ट मिलता है, क्योंकि ये चीफ मिनिस्टर का इंसल्ट नहीं, ये तो मणिपुर पीपल का इंसल्ट है। पहले एक साल से हम मणिपुर की शांति के लिए कुछ भारत सरकार ने पीस लाएगा, कुछ करेगा, ऐसा हम इंतजार करके हम लोग रहते हैं। और 17 जून को बैठक करके मणिपुर के लिए मीटिंग चल रहा है, इसी तो बहुत हम खुशी मिलता है। लेकिन मणिपुर के लिए तो पीआर, एफएसपा और कॉम्बिंग ऑपरेशन, ऐसा ऐसा बात तो हम नहीं मानेंगे, हम नहीं मानता है। इसीलिए भारत सरकार को गुजारिश है, रिक्वेस्ट है, इसी पॉइंट को वापस ले लेना चाहिए।